Hi mayam, ꯃꯣꯏꯅ ꯁꯤꯡꯅ ꯃꯌꯥꯝꯒꯤ ꯃꯐꯝꯗ ꯀꯣꯛꯅꯅ ꯈꯨꯔꯨꯝꯖꯔꯤ. ꯉꯁꯤ ꯏꯔꯣꯝꯕ ꯃꯊꯦꯜ ꯑꯣꯏꯅ ꯄꯨꯖꯔꯦ. ꯑꯍꯥꯟꯕ ꯃꯨꯛꯕꯥꯡꯅꯤ ꯑꯩꯒꯤ ꯁꯣꯏꯈꯤꯔꯥꯡꯒꯤ ꯌꯥꯎꯔꯕꯁꯨ ꯃꯌꯥꯝꯅ ꯉꯥꯛꯄꯤꯌꯨ. ꯎꯔꯤ ꯑꯥꯂꯨ ꯏꯔꯣꯝꯕꯁꯤꯗ ꯂꯩꯔꯦ ꯀꯣꯕꯤ ꯃꯅꯥꯇꯥꯕꯤ ꯑꯗꯒꯤ ꯁꯤꯅ ꯊꯕꯤꯅꯦ, ꯁꯤꯅ ꯈꯥꯃꯦꯟ ꯕꯣꯔꯥꯅꯦꯕꯀꯣ, ꯑꯗꯩ ꯁꯤꯅ ꯏꯁꯀꯣꯁꯅꯦ ꯃꯌꯥꯝ, ꯏꯁꯀꯣꯁ ꯑꯉꯥꯟꯕ. ꯃꯌꯥꯝ ꯚꯤꯗꯤꯑꯣꯁꯦ ꯅꯨꯡꯉꯥꯏꯕꯤꯔꯒꯗꯤ ꯂꯣꯏꯕ ꯐꯥꯎꯕ ꯑꯃꯨꯛꯇꯪ ꯌꯦꯡꯕꯤꯌꯨ ꯃꯌꯥꯝ. ꯁꯤ ꯍꯥꯏꯔꯒ ꯆꯥꯕ ꯍꯧꯖꯔꯒꯦ ꯃꯌꯥꯝ. ꯁꯣꯏꯈꯤꯔꯥꯡꯒꯤ ꯌꯥꯎꯔꯕꯁꯨ ꯃꯌꯥꯝ ꯉꯥꯛꯄꯤꯒꯅꯤ. ꯀꯣꯠꯊꯔꯒꯦ. Iskuso nga ko. Hả? Một bát xài, hầu thôi. Đi ra tay. Mẹ ꯀꯣꯕꯤꯁꯦ ꯂꯦꯝꯍꯧꯔꯦ, ꯏꯔꯣꯝꯕ ꯈꯔ ꯂꯦꯝꯍꯧꯔꯦ, ꯆꯥ ꯉꯝꯗ꯭ꯔꯦ. ꯃꯌꯥꯝ ꯑꯩꯒꯤ ꯚꯤꯗꯤꯑꯣꯁꯦ ꯅꯨꯡꯉꯥꯏꯕꯤꯕ ꯇꯥꯔꯒꯗꯤ ꯂꯥꯏꯛ, ꯁꯤꯌꯥꯔ, ꯀꯃꯦꯟ ꯇꯧꯕꯤꯔꯝꯃꯨꯀꯣ ꯃꯌꯥꯝ. ꯁꯕꯁꯀ꯭ꯔꯥꯏꯕ ꯇꯧꯕꯤꯔꯝꯃꯨ ꯃꯌꯥꯝ. ꯁꯤ ꯍꯥꯏꯔꯒ ꯃꯇꯥꯡꯁꯤꯗ ꯂꯣꯏꯁꯤꯟꯖꯔꯒꯦ ꯃꯌꯥꯝ. ꯕꯥꯏ ꯕꯥꯏ. ꯃꯊꯪꯗ ꯑꯃꯨꯛ ꯑꯅꯧꯕ ꯚꯤꯗꯤꯑꯣ ꯑꯃ ꯄꯨꯗꯨꯅ ꯂꯥꯛꯆꯔꯒꯦ. ꯕꯥꯏ ꯃꯌꯥꯝ.